ꯃꯌꯥꯝꯕꯨ ꯑꯍꯥꯟꯕꯃꯛꯇꯗ ꯋꯥꯔꯤꯅ ꯆꯣꯝꯅ ꯏꯀꯣꯛ ꯅꯣꯟꯅ ꯇꯔꯥꯝꯅ ꯑꯣꯛꯆꯔꯤ꯫ ꯉꯁꯤ ꯅꯨꯃꯤꯗꯥꯡ ꯑꯊꯦꯡꯕꯗ ꯑꯩꯒꯤ ꯇꯦꯁ ꯇꯧꯈꯤꯕꯒꯤ ꯔꯤꯖꯜꯁꯨ ꯐꯪꯉꯦ꯫ ꯔꯤꯖꯜꯁꯤ ꯀꯔꯤ ꯍꯥꯏꯅꯤ? ꯑꯩ ꯅꯣꯡꯃ ꯃꯌꯥꯝꯗꯗꯤ ꯈꯪꯍꯜꯂꯝꯒꯦ꯫ ꯑꯗꯨꯒ ꯑꯩꯅ ꯄꯥꯝꯖꯅ ꯊꯥꯡꯂꯛꯈꯤꯕ, ꯑꯩꯅ ꯊꯋꯥꯏ ꯌꯥꯝꯅ ꯌꯥꯎꯔꯛꯈꯤꯕ ꯌꯨꯇꯨꯕꯀꯤ ꯂꯝꯕꯤ ꯑꯁꯤꯁꯨ ꯀꯔꯤ ꯍꯥꯏꯗꯣꯏꯅꯣ ꯈꯪꯗꯦ꯫ ꯑꯩꯈꯣꯏꯒꯤ ꯊꯧꯃꯩꯅ ꯃꯨꯠꯂꯝꯗꯥꯏꯒꯤ ꯃꯇꯝꯗ ꯃꯉꯥꯜ ꯌꯥꯝꯅ ꯀꯟꯅ ꯉꯥꯜꯂꯝꯂꯒ ꯈꯪꯃꯨꯠ ꯃꯨꯠꯈꯤꯕꯗꯣ꯫ ꯑꯗꯣ ꯉꯁꯤꯗꯤ ꯈꯔ ꯅꯨꯡꯉꯥꯏꯕ, ꯅꯣꯛꯅꯤꯡꯕ ꯋꯥꯔꯤ ꯑꯃꯈꯛꯇꯪ ꯑꯩꯅ ꯁꯤꯌꯥꯔ ꯇꯧꯒꯦ ꯍꯥꯏꯗꯨꯅ ꯑꯗꯨꯝ ꯄꯥꯒꯦ ꯈꯟꯕꯅꯤ꯫ ꯀꯔꯤꯒꯨꯝꯕ ꯃꯇꯝꯗ ꯍꯌꯦꯡꯋꯥꯏ ꯌꯨꯇꯨꯕꯇꯒꯤ ꯈꯪꯇꯣꯛ ꯇꯣꯛꯈꯤꯕ ꯅꯠꯇ꯭ꯔꯒ ꯑꯃꯨꯛ ꯍꯟꯅ ꯋꯥꯔꯤ ꯄꯥꯗꯕ, ꯃꯌꯥꯝꯅ ꯈꯣꯟꯖꯦꯜ ꯇꯥꯈꯤꯗꯕ ꯇꯥꯔꯕꯁꯨ, ꯃꯁꯤꯗ ꯑꯩꯅ ꯄꯥꯔꯝꯕ, ꯊꯥꯔꯝꯕ ꯋꯥꯔꯤꯁꯤꯡ ꯃꯌꯥꯝꯅ ꯑꯗꯨꯃꯛ ꯇꯥꯕꯤꯔꯛꯑꯣ꯫ ꯑꯗꯨꯒ ꯔꯤꯀ꯭ꯋꯦꯁ ꯑꯃꯇꯪꯁꯨ ꯑꯩ ꯇꯧꯖꯅꯤꯡꯉꯤ꯫ ꯍꯟꯗꯛꯀꯤ ꯊꯥ ꯑꯁꯤꯒꯤ ꯃꯅꯨꯡꯗꯀꯣ, ꯑꯩꯒꯤ ꯌꯨꯇꯨꯕꯀꯤ ꯂꯝꯕꯤ ꯑꯁꯤꯁꯨ ꯆꯞ ꯆꯥꯅ ꯀꯔꯤꯅꯣ ꯍꯥꯏꯕ ꯉꯝꯗꯕꯅꯤꯅ, ꯃꯌꯥꯝꯅ ꯑꯃꯨꯛꯇꯪ ꯁꯞꯄꯣꯔꯠ ꯇꯧꯕꯤꯔꯒ, ꯃꯇꯦꯡ ꯄꯥꯡꯕꯤꯔꯒ, 100K ꯌꯧꯕꯗꯣ, ꯑꯗꯨꯃꯇꯪꯗꯤ ꯑꯃꯨꯛꯇꯪ ꯃꯃꯣꯟ ꯅꯣꯛꯅ ꯌꯦꯡꯅꯤꯡꯉꯤ, ꯎꯅꯤꯡꯉꯤ꯫ ꯑꯗꯨꯕꯨ ꯈꯪꯗꯦ, ꯐꯪꯒꯗ꯭ꯔꯥ ꯐꯪꯉꯣꯏꯗ꯭ꯔꯥ꯫ ꯍꯟꯗꯛꯀꯤ ꯊꯥ ꯑꯁꯤꯒꯤ ꯃꯅꯨꯡꯗꯗꯤ ꯄꯥꯝꯗꯤ ꯄꯥꯝꯃꯤ, ꯉꯝꯗꯧꯕꯗꯤ ꯃꯥꯟꯗꯦ꯫ ꯍꯧꯖꯤꯛ ꯑꯩꯅ ꯁꯨꯝ ꯄꯨꯔꯛꯆꯕ, ꯑꯩꯒꯤ ꯋꯥꯈꯜꯅ ꯉꯥꯏꯍꯥꯛꯇꯪ ꯁꯥꯒꯠꯆꯕꯀꯣ, ꯅꯣꯛꯅꯤꯡꯕ ꯋꯥꯔꯤ ꯑꯃꯈꯛꯇꯪ ꯃꯤꯌꯥꯝꯗ ꯁꯤꯌꯥꯔ ꯇꯧꯒꯦ꯫ ꯉꯥꯏꯍꯥꯛꯇꯪ ꯑꯋꯥ ꯄꯣꯊꯥꯕ ꯑꯗꯨꯝ ꯌꯥꯕ꯭ꯔꯥ ꯌꯦꯡꯉꯣ꯫ ꯃꯈꯥ ꯇꯥꯅ ꯑꯩ ꯋꯥꯔꯤꯕꯨꯗꯤ ꯂꯦꯞꯇꯅ ꯑꯗꯨꯝ ꯄꯥꯔꯝꯒꯦ꯫ ꯉꯁꯤ ꯄꯨꯔꯛꯂꯤꯕ ꯋꯥꯔꯤ ꯑꯁꯦ ꯑꯃꯨꯛꯇꯪ ꯃꯌꯥꯝꯅ ꯇꯥꯔꯒ ꯌꯦꯡꯕꯤꯌꯨ꯫ ꯋꯥꯔꯤ ꯑꯁꯤꯒꯤ ꯇꯥꯏꯇꯜꯗꯤ ꯃꯌꯥꯝꯅ ꯁꯨꯝ ꯊꯣꯟꯕꯤꯔꯣ꯫ ꯅꯨꯃꯤꯠꯇꯣ ꯁꯔꯠ ꯋꯥꯈꯜ ꯌꯥꯝꯅ ꯅꯨꯡꯉꯥꯏꯇꯅ ꯃꯥꯒꯤ ꯀꯥꯗ ꯐꯨꯝꯕꯪꯅꯕ ꯑꯃꯒꯤ ꯃꯑꯣꯡꯗ ꯇꯨꯃꯤꯟꯅ ꯂꯩꯔꯤ꯫ ꯃꯥꯒꯤ ꯃꯃꯥꯟꯅꯕ ꯇꯣꯝꯆꯧ ꯌꯥꯝꯅ ꯊꯨꯅ ꯆꯪꯂꯛꯏ, ꯑꯗꯨꯒ ꯁꯔꯠꯄꯨ ꯀꯧꯔꯛꯏ꯫ ꯇꯣꯝꯆꯧꯅ ꯇꯣꯏꯅ ꯇꯣꯏꯅ ꯀꯧꯔꯕꯁꯨ ꯁꯔꯠ ꯃꯊꯥ ꯁꯥꯕ ꯑꯃꯒꯨꯝꯅ ꯀꯔꯤꯃꯠꯇ ꯄꯥꯎꯈꯨꯝ ꯄꯤꯗꯦ, ꯋꯥ ꯑꯃꯠꯇ ꯉꯥꯡꯗꯦ꯫ ꯇꯣꯝꯆꯧ ꯏꯃꯨꯡ ꯇꯝꯅ ꯆꯪꯂꯛꯏ꯫ ꯁꯔꯠ ꯃꯥꯒꯤ ꯐꯃꯨꯡꯗ ꯇꯨꯃꯤꯟꯅ ꯐꯝꯃꯒ ꯂꯩꯔꯤ꯫ ꯇꯣꯝꯆꯧꯅ ꯍꯪꯉꯤ, "ꯑꯦ, ꯀꯩꯗꯧꯔꯦ? ꯑꯩꯅ ꯉꯁꯥꯏ ꯃꯈꯩ ꯀꯧꯕꯁꯨ ꯅꯪꯗꯤ ꯀꯔꯤꯝꯇ ꯈꯨꯝꯃꯛꯇꯦꯅ?" ꯑꯩꯗꯣ ꯉꯁꯤꯗ ꯄꯥꯎ ꯇꯥꯕꯅꯦ꯫ ꯅꯪ ꯑꯩꯅ ꯊꯦꯡꯅ ꯂꯥꯛꯄꯒꯤ ꯁꯥꯎꯅꯨꯀꯣ꯫" ꯁꯔꯠꯅ, "ꯁꯥꯎꯗꯦꯗ꯫ ꯆꯥ ꯊꯛꯁꯦ꯫" ꯇꯣꯝꯆꯧꯅ ꯈꯨꯝꯃꯤ, "ꯉꯥꯏꯈꯣꯅꯦ, ꯆꯥ ꯊꯛꯄꯗꯤ ꯂꯥꯏꯔꯤ꯫ ꯅꯪꯒꯤ ꯁꯥꯏꯗꯨꯕꯨ ꯑꯩꯗꯤ ꯑꯃꯨꯛꯇ ꯈꯪꯗꯦ꯫ ꯀꯔꯝꯕ ꯀꯥꯟꯗ ꯈꯪꯅꯕ ꯅꯨꯄꯤꯅꯣ ꯑꯗꯨꯕꯨ? ꯑꯁ, ꯌꯥꯝ ꯊꯥꯖꯗꯦ꯫ ꯑꯗꯨꯒꯤ ꯅꯨꯄꯤꯗꯣ ꯃꯁꯛꯁꯨ ꯐꯖꯕꯅꯤ꯫ ꯀꯔꯝ ꯀꯥꯟꯗ ꯆꯦꯜꯂꯤꯅꯣ? ꯑꯩꯅ ꯇꯥꯕꯗꯗꯤ ꯅꯨꯃꯤꯠ ꯅꯤꯅꯤ ꯍꯨꯝꯅꯤ ꯁꯨꯔꯦꯗ ꯇꯥꯏ꯫" ꯁꯔꯠꯅ ꯈꯨꯝꯃꯤ, "ꯑꯁ, ꯑꯩꯅ ꯆꯦꯟꯕ ꯅꯠꯇꯦꯗ꯫ ꯑꯩꯈꯣꯏ ꯏꯃꯥꯟꯅꯕꯅ ꯆꯦꯟꯕꯤꯕꯅꯤ꯫ ꯑꯗꯨꯒ ꯑꯩꯅ ꯌꯨꯝ ꯑꯃꯗ ꯉꯥꯏꯔꯝꯕꯅꯤ꯫ ꯍꯧꯖꯤꯛ ꯃꯁꯤꯒꯤ ꯋꯥꯔꯤꯁꯤ ꯂꯣꯏꯗ꯭ꯔꯤ꯫ ꯂꯥꯟ ꯀꯌꯥ ꯑꯃ ꯊꯣꯛꯂꯦ꯫" ꯇꯣꯝꯆꯧꯅ, "ꯑꯦ, ꯀꯔꯤ ꯂꯥꯟ? ꯀꯃꯥꯏꯅ ꯇꯧꯔꯤꯕ?" ꯁꯔꯠꯅ ꯈꯨꯝꯃꯤ, "ꯑꯩꯒ ꯃꯥꯒ ꯍꯥꯟꯅ ꯀꯣꯏꯅꯔꯝꯃꯤ, ꯅꯨꯡꯁꯤꯅꯔꯝꯃꯤ꯫ ꯃꯇꯝ ꯈꯔꯒꯤ ꯇꯨꯡꯗ ꯑꯩꯒ ꯃꯥꯒ ꯄꯥꯎ ꯑꯃꯠꯇ ꯐꯥꯎꯅꯈꯤꯗꯦ꯫ ꯂꯥꯞꯅꯕ ꯍꯥꯏꯕꯗꯨ ꯑꯣꯏꯈꯤ꯫ ꯃꯥꯅꯁꯨ ꯑꯩꯉꯣꯟꯗ ꯀꯔꯤꯃꯠꯇ ꯍꯥꯏꯔꯛꯇꯦ, ꯑꯩꯅꯁꯨ ꯀꯔꯤꯃꯠꯇ ꯍꯥꯏꯈꯤꯗꯦ꯫ ꯑꯩ ꯃꯇꯝꯗꯨ ꯇꯁꯦꯡꯅ ꯍꯥꯏꯔꯕꯗ ꯑꯇꯣꯞꯄ ꯅꯨꯄꯤ ꯑꯃꯁꯨ ꯀꯣꯏꯕ ꯃꯇꯥꯡꯅꯤ꯫ ꯂꯥꯏꯕꯛꯀ ꯇꯝꯗꯕꯗꯒꯤ ꯑꯩꯅ ꯀꯣꯏꯕ ꯅꯨꯄꯤ ꯑꯗꯨꯁꯨ ꯂꯥꯞꯅꯔꯦꯗꯅ꯫ ꯑꯗꯨꯗꯒꯤ ꯑꯩꯁꯦ ꯃꯉꯣꯟꯗ ꯑꯣꯟꯁꯤꯜꯂꯨꯕꯅꯤ꯫ ꯃꯥꯗꯤ ꯃꯇꯝ ꯈꯔ ꯂꯥꯞꯅꯈꯤꯕꯗꯨꯒꯤ ꯁꯥꯎꯅꯤꯡꯕ ꯅꯨꯡꯉꯥꯏꯇꯕ꯭ꯔꯥ ꯈꯪꯗꯦ, ꯑꯩꯉꯣꯟꯗ ꯀꯌꯥ ꯀꯟꯅ ꯊꯧꯁꯥꯗꯕꯅꯤ꯫ ꯑꯩꯁꯨ ꯅꯨꯄꯤ ꯐꯪꯗꯕ ꯇꯥꯔꯦ ꯍꯥꯏꯗꯨꯅ ꯑꯩꯈꯣꯏ ꯏꯃꯥꯟꯅꯕꯗ ꯇꯥꯟꯅꯔꯒ ꯃꯥꯁꯦ ꯆꯦꯟꯕꯅꯤ꯫ ꯆꯦꯟꯕ ꯅꯨꯃꯤꯠꯇꯣ ꯃꯥ ꯌꯥꯝꯅ ꯁꯥꯎꯋꯦ꯫ ꯁꯥꯎꯕꯗ ꯅꯠꯇꯦ ꯈꯪꯕ꯭ꯔꯥ ꯏꯕꯨꯡꯉꯣ, ꯑꯩꯁꯦ ꯑꯇꯣꯞꯄ ꯌꯨꯝꯗꯅꯤ ꯂꯩꯔꯤꯕ, ꯑꯗꯨꯒ ꯃꯥꯅ ꯑꯃꯨꯛ ꯑꯩꯈꯣꯏꯒꯤ ꯃꯥꯃꯒꯤ ꯌꯨꯝꯗꯅꯤ꯫ ꯑꯁ, ꯌꯥꯝ ꯏꯀꯥꯏꯕ ꯊꯧꯗꯣꯛꯅꯤꯗ꯫ ꯑꯩ ꯀꯔꯤ ꯍꯥꯏꯒꯗꯕꯅꯣ ꯈꯪꯗꯦ꯫" ꯇꯣꯝꯆꯧꯅ, "ꯀꯩꯅꯣ ꯍꯥꯏꯔꯤꯗꯨꯕꯣ? ꯆꯦꯟꯕ ꯅꯨꯃꯤꯠꯇꯕꯨ ꯅꯕꯥꯅꯤ ꯄꯨꯟꯅ ꯌꯨꯝ ꯑꯃꯗ ꯂꯩꯇꯕ꯭ꯔꯥ?" ꯁꯔꯠꯅ, "ꯀꯥꯏꯗꯒꯤ ꯂꯩꯕꯅꯣ? ꯑꯩꯉꯣꯟꯗ ꯊꯤꯅ ꯉꯥꯡꯉꯤ꯫ ꯆꯦꯜꯂꯤꯕ ꯊꯧꯗꯣꯛ ꯑꯗꯨꯁꯨ ꯀꯩꯅꯣꯝꯃ ꯆꯠꯁꯤ ꯍꯥꯏꯔꯒ ꯆꯦꯟꯈꯤꯕꯅꯤ꯫ ꯃꯥꯅ ꯑꯩꯉꯣꯟꯗ ꯉꯥꯡꯉꯤ, ꯆꯩ꯫ ꯅꯪꯅ ꯇꯧꯔꯤꯕ ꯊꯧꯗꯣꯛꯁꯦ ꯌꯥꯝꯅ ꯄꯦꯟꯗꯦ꯫ ꯑꯩ ꯅꯪꯒ ꯂꯩꯃꯤꯟꯅꯕꯁꯨ ꯉꯝꯂꯣꯏ ꯍꯥꯏꯗꯨꯅ ꯀꯞꯁꯨ ꯀꯞꯄꯅꯤ꯫ ꯑꯩꯁꯨ ꯏꯀꯥꯏ ꯈꯥꯡꯗꯒꯤ ꯃꯥꯒꯤ ꯃꯅꯥꯛꯇ ꯂꯩꯗ꯭ꯔꯦ꯫ ꯃꯤꯡꯊꯣꯟꯕꯨꯗꯤ ꯆꯦꯜꯂꯦ ꯍꯥꯏꯕ ꯃꯤꯡꯊꯣꯟꯗꯨ ꯈꯛ ꯊꯣꯛꯈꯤꯕꯅꯤ꯫ ꯑꯁ, ꯈꯪꯗꯦꯗ, ꯑꯩꯒ ꯃꯥꯒꯁꯤ ꯌꯥꯅꯒꯗ꯭ꯔꯥ ꯌꯥꯅꯔꯣꯏꯗ꯭ꯔꯥ? ꯃꯥꯅꯕ ꯀꯔꯤ ꯍꯥꯏꯗꯣꯏꯅꯣ ꯈꯪꯗꯦ꯫" ꯆꯧꯅ ꯑꯃꯨꯛ ꯈꯨꯝꯃꯤ, "ꯌꯥꯔꯦꯁꯦ, ꯀꯔꯤꯃꯠꯇ ꯈꯜꯂꯨꯅꯨ꯫ ꯍꯌꯦꯡ ꯂꯨꯍꯣꯡꯂꯕ ꯇꯨꯡꯗ ꯑꯗꯨꯝ ꯅꯨꯡꯁꯤꯅꯅꯤ꯫ ꯃꯥꯁꯨ ꯒ꯭ꯌꯥꯟ ꯇꯥꯔꯛꯆꯅꯤꯗ꯫" ꯁꯔꯠꯅ, "ꯍꯣꯏ, ꯑꯗꯨꯕꯨꯗꯤ ꯏꯃꯥꯟꯅꯕ ꯈꯔꯅꯗꯤ ꯍꯥꯏ꯫ ꯑꯗꯨꯕꯨ ꯆꯦꯟꯕ ꯅꯨꯃꯤꯠꯇꯨꯒꯤ ꯊꯧꯗꯣꯛ, ꯏꯃꯥꯟꯅꯕꯁꯤꯡꯅ ꯂꯛꯅꯕ, ꯑꯩ ꯇꯁꯦꯡꯅ ꯈꯥꯡꯕ ꯉꯝꯗꯦ꯫" ꯇꯣꯝꯆꯧꯅ ꯈꯨꯝꯃꯤ, "ꯀꯩꯗꯧꯕꯒꯤ ꯉꯝꯂꯣꯏꯗ꯭ꯔꯤꯕꯅꯣ? ꯅꯨꯄꯤ ꯍꯥꯏꯕꯁꯤꯗꯤ ꯑꯗꯨꯝ ꯊꯦꯝꯂꯒ ꯌꯥꯕꯅꯤ꯫ ꯑꯩ ꯋꯥ ꯍꯥꯏꯒꯦ ꯇꯥꯎ꯫ ꯂꯨꯍꯣꯡꯕꯒꯤ ꯑꯍꯤꯡ ꯍꯥꯏꯅ ꯃꯅꯤꯄꯨꯔꯤ ꯐꯤꯂꯝ ꯑꯃ ꯂꯩꯕꯗꯣ, ꯑꯗꯨ ꯌꯦꯡꯉꯨ꯫ ꯕꯂꯥꯅ ꯒꯣꯀꯨꯟꯁꯦ ꯁꯨꯡꯌꯥ ꯌꯥꯕ ꯅꯠꯇꯦ꯫ ꯑꯗꯨꯕꯨ ꯀꯣꯟꯅꯊꯪꯗꯗꯤ ꯑꯗꯨꯝ ꯌꯥꯔꯛꯄꯅꯤ꯫ ꯅꯪ ꯑꯃꯨꯛꯇꯪ ꯐꯤꯂꯝꯗꯨ ꯌꯦꯡꯉꯨ꯫ ꯅꯨꯄꯤꯗꯨꯅ ꯃꯥꯕꯨ ꯀꯔꯝꯅ ꯅꯨꯡꯁꯤꯔꯛꯄꯒꯦ ꯍꯥꯏꯕꯗꯣ꯫" ꯑꯁꯨꯝꯅ ꯃꯈꯣꯏ ꯑꯅꯤ ꯋꯥꯔꯤ ꯈꯔꯕꯨꯗꯤ ꯁꯥꯟꯅꯈꯤ꯫ ꯇꯣꯝꯆꯧꯅ ꯍꯥꯏꯔꯝꯕ ꯋꯥ ꯑꯗꯣ ꯁꯔꯠꯇꯤ ꯃꯥꯒꯤ ꯃꯀꯣꯛꯇ ꯑꯗꯨꯝ ꯆꯨꯗꯨꯅ ꯂꯩꯈꯤꯔꯝꯃꯤ꯫ ꯍꯥꯏꯕꯒ ꯇꯧꯕꯒ ꯃꯍꯥꯛꯇꯤ ꯅꯨꯃꯤꯠ ꯑꯗꯨꯒꯤ ꯅꯨꯃꯤꯗꯥꯡꯒꯤ ꯃꯇꯝꯗ ꯐꯤꯂꯝ ꯑꯗꯨ ꯌꯦꯡꯉꯨꯔꯦ꯫ ꯉꯁꯤꯁꯨ ꯌꯦꯡꯒꯅꯤ, ꯍꯌꯦꯡꯁꯨ ꯌꯦꯡꯒꯅꯤ, ꯍꯪꯆꯤꯠꯁꯨ ꯌꯦꯡꯒꯅꯤ꯫ ꯅꯨꯡꯇꯤ ꯅꯨꯃꯤꯠ ꯈꯨꯗꯤꯡꯒꯤ ꯐꯤꯂꯝ ꯑꯗꯨ ꯍꯟꯖꯤꯟ ꯍꯟꯖꯤꯟ ꯑꯗꯨꯝ ꯌꯦꯡꯈꯤꯔꯝꯃꯤ꯫ ꯑꯁꯨꯝꯅ ꯃꯈꯣꯏ ꯑꯅꯤꯒꯤ ꯂꯨꯍꯣꯡꯕ ꯑꯗꯨꯁꯨ ꯑꯍꯜ ꯂꯃꯟꯁꯤꯡꯅ ꯌꯥꯝꯅ ꯊꯨꯅ ꯌꯥꯅꯕꯗꯒꯤ ꯊꯥ ꯑꯃꯒꯤ ꯃꯅꯨꯡꯗ ꯂꯨꯍꯣꯡꯈꯤ꯫ ꯂꯨꯍꯣꯡꯂꯕ ꯃꯇꯨꯡꯗꯒꯤꯗꯤ ꯁꯔꯠꯅ ꯀꯝꯗꯧꯔꯤ? ꯐꯤꯂꯝ ꯑꯗꯨ ꯌꯦꯡꯂꯨꯕꯗꯒꯤ ꯐꯤꯂꯝ ꯑꯗꯨꯒꯤ ꯐꯣꯔꯃꯨꯂꯥ ꯄꯥꯟꯕ ꯍꯧꯔꯛꯈꯤ꯫ ꯂꯨꯍꯣꯡꯕ ꯅꯨꯃꯤꯠ ꯑꯗꯨꯃꯛꯀꯤ ꯅꯨꯃꯤꯗꯥꯡꯗꯅꯤ꯫ ꯁꯔꯠ ꯃꯥꯒꯤ ꯀꯥ ꯑꯗꯨꯒꯤ ꯁꯣꯐꯥꯗ ꯃꯣꯟ ꯑꯗꯨ ꯄꯨꯁꯤꯟꯈ꯭ꯔꯒ ꯇꯨꯝꯃꯤ꯫ ꯃꯍꯥꯛꯀꯤ ꯅꯨꯄꯤ ꯅꯦꯃꯤꯆꯥꯁꯨ ꯏꯃꯨꯡꯒꯤ ꯊꯕꯛ ꯀꯌꯥ ꯑꯃ ꯂꯣꯏꯁꯤꯜꯂꯒ ꯆꯪꯂꯛꯄ ꯃꯇꯝꯗ ꯁꯔꯠꯅ ꯑꯗꯨꯝꯅ ꯁꯣꯐꯥꯗ ꯉꯥꯊꯔꯒ ꯇꯨꯝꯕꯗꯨ ꯎꯕꯗ ꯅꯦꯃꯤꯆꯥꯅ ꯈꯜꯂꯤ, "ꯏ, ꯀꯩꯅꯣ ꯇꯧꯔꯤꯁꯤꯗꯤ? ꯀꯥꯂꯦꯟꯁꯨ ꯅꯠꯇꯦ꯫ ꯀꯔꯤꯒꯤꯅꯣ ꯃꯥꯅ ꯁꯣꯐꯥꯗ ꯇꯨꯝꯃꯤꯁꯤꯅ? ꯍꯨꯃꯥꯡꯒ ꯁꯧꯕ ꯖꯥꯠꯂꯁꯤꯕꯣ?" ꯑꯁꯨꯝꯅ ꯍꯥꯏꯐꯦꯠꯇꯪꯗꯤ ꯈꯜꯂꯤ꯫ ꯅꯦꯃꯤꯆꯥꯗꯤ ꯃꯥꯒꯤ ꯐꯃꯨꯡꯗ ꯀꯥꯈꯠꯂꯒ ꯑꯗꯨꯝ ꯇꯨꯝꯈ꯭ꯔꯦ꯫ ꯅꯨꯃꯤꯠ ꯑꯗꯣ ꯁꯔꯠꯇꯤ ꯁꯣꯐꯥ ꯑꯗꯨꯗ ꯑꯗꯨꯝ ꯅꯣꯡꯉꯥꯟꯈꯤꯔꯝꯃꯤ꯫ ꯅꯣꯡꯉꯥꯜꯂꯛꯂꯦ꯫ ꯅꯣꯡꯉꯥꯜꯂꯛꯄ ꯃꯇꯝꯗꯁꯨ ꯆꯞ ꯃꯥꯟꯅꯩ, ꯍꯥꯟꯅꯒꯤ ꯍꯥꯟꯅꯅꯤ꯫ ꯐꯤꯂꯝ ꯑꯗꯨꯒꯤ ꯐꯣꯔꯃꯨꯂꯥ ꯑꯗꯨꯃꯛ ꯆꯞ ꯆꯥꯅ ꯄꯥꯜꯂꯤ꯫ ꯅꯨꯃꯤꯠ 5ꯅꯤ ꯁꯨꯔꯦ꯫ ꯃꯉꯥꯅꯤ ꯆꯥꯛꯀꯧꯕꯁꯨ ꯆꯠꯂꯦ꯫ ꯃꯉꯥꯅꯤ ꯆꯥꯛꯀꯧꯕꯒꯤ ꯃꯇꯨꯡꯗꯁꯨ ꯃꯍꯥꯛꯇꯤ ꯅꯨꯃꯤꯗꯥꯡꯒꯤ ꯃꯇꯝ ꯑꯌꯥꯝꯕꯗ ꯁꯣꯐꯥꯗ ꯑꯗꯨꯝ ꯇꯨꯝꯃꯤ꯫ ꯃꯥꯒꯤ ꯐꯃꯨꯡꯗꯁꯨ ꯇꯨꯝꯗꯦ꯫ ꯅꯨꯄꯤꯗꯨꯗ ꯑꯁꯤꯅꯤ ꯑꯁꯤꯅꯤ ꯍꯥꯏꯕꯁꯨ ꯀꯔꯤꯃꯠꯇ ꯍꯥꯏꯔꯝꯗꯦ꯫ ꯅꯦꯃꯤꯆꯥ ꯋꯥꯈꯜ ꯅꯨꯡꯉꯥꯏꯔꯛꯇꯦ꯫ ꯃꯥꯒꯤ ꯃꯑꯣꯡꯁꯤꯕꯨ ꯀꯔꯤꯅꯣ ꯍꯥꯏꯗꯨꯅ ꯋꯥꯈꯜ ꯀꯌꯥ ꯑꯃ ꯈꯜꯂꯤ꯫ ꯑꯁꯨꯝꯅ ꯃꯇꯝ ꯀꯌꯥ ꯀꯌꯥ ꯑꯗꯨꯝ ꯍꯧꯈꯤꯕꯗꯨꯅ ꯊꯥ ꯐꯥꯖꯤꯜꯂꯛꯏ꯫ ꯅꯦꯃꯤꯆꯥ ꯇꯁꯦꯡꯅꯃꯛ ꯃꯥꯒꯤ ꯅꯨꯄꯥꯅ ꯃꯉꯣꯟꯗ ꯋꯥ ꯑꯃꯠꯇ ꯍꯥꯏꯔꯛꯇ꯭ꯔꯕ, ꯀꯧꯔꯛꯇ꯭ꯔꯕ ꯃꯇꯝ ꯑꯁꯤꯗ ꯀꯔꯤ ꯃꯔꯝꯒꯤꯅꯣꯁꯨ ꯈꯪꯗꯕꯅꯤꯅ ꯊꯋꯥꯏ ꯌꯥꯝꯅ ꯆꯥꯛꯏ꯫ ꯑꯁꯣꯝꯗꯅ ꯁꯔꯠꯅ ꯐꯤꯂꯝ ꯑꯗꯨꯒꯤ ꯐꯣꯔꯃꯨꯂꯥ ꯆꯞ ꯆꯥꯅ ꯄꯥꯜꯂꯤ꯫ ꯊꯥ ꯐꯥꯕꯒꯤ ꯆꯠꯄ ꯅꯨꯃꯤꯠꯇꯅꯤ꯫ ꯅꯤꯃꯤꯁꯥ ꯊꯣꯛꯂꯤꯕ ꯊꯧꯗꯣꯛꯁꯤꯡ ꯑꯗꯨꯒꯤ ꯃꯔꯝꯗ ꯃꯍꯥꯛꯀꯤ ꯃꯃꯥꯗ ꯋꯥꯔꯤ ꯈꯨꯗꯤꯡꯃꯛ ꯄꯨꯟꯅ ꯇꯝꯃꯤ꯫ ꯃꯍꯥꯛ ꯍꯜꯂꯔꯣꯏꯒꯦ, ꯌꯨꯝꯁꯤꯗ ꯂꯩꯔꯒꯦ ꯍꯥꯏꯗꯨꯅ ꯃꯃꯤꯠꯇꯒꯤ ꯃꯄꯤ ꯇꯥꯅ ꯃꯃꯥꯗ ꯍꯥꯏꯖꯔꯝꯃꯤ꯫ ꯃꯃꯥꯅ ꯃꯆꯥꯅꯨꯄꯤꯕꯨ ꯊꯦꯝꯃꯤ꯫ "ꯀꯔꯤꯃꯠꯇ ꯈꯜꯂꯨꯅꯨꯁꯦ, ꯏꯃꯥꯅ ꯐꯅꯕ ꯁꯤꯜꯂꯛꯀꯦ" ꯍꯥꯏꯗꯨꯅ ꯃꯆꯥꯅꯨꯄꯤꯕꯨ ꯊꯦꯝꯂꯗꯨꯅ ꯊꯥꯔꯛꯈꯤ꯫ ꯁꯥꯔꯤꯕ ꯋꯥꯔꯤ ꯑꯗꯨꯁꯨ ꯃꯃꯥ ꯃꯆꯥꯗꯃꯛ ꯂꯣꯟꯅ ꯁꯥꯟꯅꯈꯤꯕ ꯋꯥꯔꯤꯅꯤ꯫ ꯉꯁꯤꯗꯤ ꯅꯨꯃꯤꯠ ꯑꯗꯨꯒꯤ ꯅꯨꯃꯤꯗꯥꯡꯒꯤ ꯃꯇꯝꯗ ꯁꯔꯠ ꯃꯥꯒꯤ ꯁꯣꯐꯥꯗ ꯃꯥꯒꯤ ꯃꯣꯟ ꯑꯗꯨ ꯊꯥꯡꯒꯠꯇꯨꯅ ꯇꯨꯝꯅꯕ ꯁꯦꯝ ꯁꯥꯔꯤ꯫ ꯇꯨꯝꯕꯃꯛꯇꯤ ꯅꯠꯇꯦ꯫ ꯅꯦꯃꯤꯆꯥꯁꯨ ꯊꯕꯛ ꯂꯣꯏꯁꯤꯜꯂꯗꯨꯅ ꯀꯥꯔ ꯆꯠꯂꯛꯏ꯫ ꯐꯃꯨꯡꯗ ꯐꯝꯕꯒ ꯌꯨꯝꯂꯣꯝꯗꯒꯤ ꯀꯣꯜ ꯑꯃ ꯂꯥꯛꯏ꯫ ꯃꯃꯥꯅ ꯇꯧꯔꯛꯄ ꯀꯣꯜꯅꯤ꯫ ꯅꯦꯃꯤꯆꯥꯅ ꯐꯣꯟꯗꯨ ꯄꯥꯏꯈꯠꯂꯤ꯫ ꯅꯦꯃꯤꯆꯥꯅ, "ꯍꯜꯂꯣ, ꯏꯃꯥ꯫" ꯃꯃꯥꯅ ꯍꯥꯏꯔꯛꯏ, "ꯕꯦꯝꯃ, ꯆꯥꯛ ꯆꯥꯔꯕ ꯅꯣꯏꯕꯣ?" ꯅꯦꯃꯤꯆꯥꯅ "ꯆꯥꯔꯦ" ꯍꯥꯏꯗꯨꯅ ꯈꯨꯝꯃꯤ꯫ ꯃꯃꯥꯅ ꯃꯈꯥ ꯇꯥꯅ ꯍꯥꯏꯔꯛꯏ, "ꯏꯕꯦꯝꯃ, ꯅꯪꯒꯤ ꯅꯨꯄꯥꯗꯤ ꯂꯥꯛꯂꯕ꯭ꯔꯥ? ꯃꯥꯗꯤ ꯇꯨꯝꯈ꯭ꯔꯕ꯭ꯔꯥ?" ꯅꯦꯃꯤꯆꯥꯅ, "ꯇꯨꯝꯅꯕ ꯁꯦꯝ ꯁꯥꯔꯤꯌꯦ꯫" ꯃꯇꯝ ꯑꯗꯨꯗ ꯃꯃꯥꯅ ꯍꯥꯏꯔꯛꯏ, "ꯏꯕꯦꯝꯃ, ꯅꯪꯒꯤ ꯐꯣꯟꯗꯣ ꯂꯥꯎꯠ ꯁ꯭ꯄꯤꯀꯔ ꯊꯥꯎ, ꯏꯃꯥ ꯋꯥ ꯈꯔ ꯍꯥꯏꯒꯦ꯫" ꯅꯦꯃꯤꯆꯥꯁꯨ ꯂꯥꯎꯠ ꯁ꯭ꯄꯤꯀꯔ ꯊꯥꯏ꯫ ꯁꯔꯠ ꯄꯨꯟꯅ ꯇꯥꯔꯤꯕꯅꯤ꯫ ꯁ꯭ꯄꯤꯀꯔ ꯍꯦꯛ ꯊꯥꯕꯒꯗꯤ ꯃꯃꯥꯅ ꯍꯥꯏꯔꯛꯏ, "ꯏꯕꯦꯝꯃ, ꯅꯪ ꯀꯔꯤꯒꯤ ꯋꯥꯔꯤꯕꯅꯣ? ꯅꯁꯛ ꯍꯥꯏꯔꯦ ꯊꯤꯕ ꯅꯠꯇꯦ꯫ ꯅꯪꯉꯣꯟꯗ ꯑꯋꯥꯠꯄ ꯀꯔꯤꯃꯠꯇ ꯂꯩꯇꯦꯅꯦ꯫ ꯃꯁꯥꯒꯤ ꯃꯊꯧ ꯃꯁꯛ ꯈꯪꯗꯕ, ꯗ꯭ꯌꯨꯇꯤ ꯇꯧꯕ ꯍꯩꯇꯕ ꯅꯨꯄꯥ ꯑꯗꯨꯒꯤ ꯃꯅꯥꯛꯇ ꯅꯪ ꯀꯔꯤꯒꯤ ꯋꯥꯅ ꯂꯩꯒꯗꯣꯔꯤꯕꯅꯣ? ꯌꯥꯝꯅ ꯊꯨꯅ ꯂꯥꯛꯎ꯫ ꯅꯪꯒꯤ ꯑꯎꯟꯄꯣꯠꯁꯤꯡꯗꯣ ꯂꯩꯍꯧꯁꯅꯨ꯫ ꯅꯪ ꯅꯁꯥꯃꯛ ꯍꯌꯦꯡ ꯑꯌꯨꯛꯇ ꯉꯟꯅ ꯂꯥꯛꯎ꯫ ꯏꯃꯥꯅ ꯍꯥꯏꯔꯤꯁꯤ ꯒ꯭ꯌꯥꯟ ꯇꯥꯕ꯭ꯔꯥ? ꯃꯗꯨꯒꯤ ꯅꯨꯄꯥꯗꯨꯒꯤ ꯃꯅꯥꯛꯇ ꯂꯩꯒꯅꯨ꯫ ꯃꯊꯧ ꯃꯁꯛ ꯈꯪꯗꯕ ꯅꯨꯄꯥꯗꯨꯒꯤ ꯃꯅꯥꯛꯇ ꯂꯩꯔꯒ ꯅꯪ ꯋꯥꯅꯕꯅꯤ꯫ ꯂꯥꯎ, ꯂꯥꯎ, ꯍꯌꯦꯡꯃꯛ ꯊꯨꯅ ꯂꯥꯎ꯫ ꯃꯁꯥꯒꯤ ꯃꯊꯧ ꯃꯁꯛ ꯃꯨꯟꯅ ꯈꯪꯕ ꯅꯨꯄꯥ ꯌꯥꯝꯅ ꯂꯩ꯫ ꯏꯃꯥꯅ ꯁꯣꯏꯗꯅꯃꯛꯀꯤ ꯂꯨꯍꯣꯡꯕꯤꯒꯅꯤ꯫ ꯅꯪ ꯌꯥꯝꯅ ꯊꯨꯅ ꯂꯥꯛꯀꯗꯕꯅꯤ꯫" ꯑꯁꯨꯝꯅ ꯍꯟꯖꯤꯟ ꯍꯥꯏꯔꯛꯄ ꯃꯇꯝꯗꯗꯤ ꯁꯔꯠ ꯁꯣꯐꯥꯗ ꯉꯥꯊꯔꯝꯕꯗꯒꯤ "ꯑꯦ, ꯑꯦ" ꯑꯁꯨꯝꯅ ꯍꯥꯏꯔꯛꯑꯦ꯫ ꯁꯔꯠ ꯌꯥꯝꯅ ꯊꯨꯅ ꯐꯨꯛ ꯍꯧꯒꯠꯂꯛꯇꯨꯅ ꯃꯥꯒꯤ ꯅꯨꯄꯤꯒꯤ ꯃꯅꯥꯛꯇ ꯆꯪꯉꯤ꯫ ꯑꯗꯨꯒ ꯍꯥꯏꯔꯝꯃꯤ, "ꯍꯣꯏ, ꯐꯣꯟꯗꯨ ꯊꯝꯃꯣ, ꯐꯣꯟꯗꯨ ꯊꯝꯃꯣ ꯍꯥꯏꯕꯅꯤ꯫" ꯋꯥꯍꯩꯗꯨ ꯍꯥꯏꯔꯛꯄꯗ ꯅꯨꯄꯤꯗꯨꯅ, "ꯀꯩꯅꯣ? ꯋꯥꯔꯤ ꯁꯥꯔꯤꯁꯤ ꯏꯃꯥꯅꯤ꯫" ꯁꯔꯠꯅ, "ꯏꯃꯥ ꯑꯣꯏꯔꯁꯨ ꯐꯣꯟꯗꯨ ꯊꯝꯃꯨ ꯍꯥꯏꯕ, ꯐꯣꯟꯗꯨ ꯊꯝꯃꯨ ꯍꯥꯏꯕ꯫" ꯁꯔꯠꯅ ꯍꯥꯏꯔꯤꯕꯁꯤꯡ ꯑꯗꯣ ꯃꯃꯥꯁꯨ ꯇꯥꯔꯤꯕꯅꯤ꯫ ꯃꯃꯥꯅ, "ꯏꯕꯦꯝꯃ, ꯀꯩꯗꯧꯔꯒꯦ?" ꯃꯦꯃꯤꯆꯥꯅ ꯈꯨꯝꯃꯤ, "ꯏꯃꯥ, ꯑꯩ ꯐꯣꯟ ꯊꯝꯃꯒꯦ꯫" ꯃꯃꯥꯅ, "ꯊꯝꯕ ꯌꯥꯔꯣꯏ, ꯏꯃꯥ ꯋꯥ ꯈꯔ ꯍꯥꯏꯈꯤꯒꯦ, ꯉꯥꯏꯈꯣ꯫" ꯁꯔꯠꯅ, "ꯑꯁ, ꯐꯣꯟꯗꯨ ꯊꯨꯅ ꯊꯝꯃꯨ ꯍꯥꯏꯕꯅꯤ꯫" ꯋꯥꯍꯩꯁꯤ ꯍꯥꯏꯗꯨꯅ ꯃꯥꯒꯤ ꯅꯨꯄꯤ ꯃꯦꯃꯤꯆꯥꯕꯨ ꯃꯈꯨꯗꯥꯡ ꯄꯥꯏꯗꯨꯅ ꯆꯤꯡꯉꯤ꯫ ꯍꯟꯖꯤꯟ ꯍꯟꯖꯤꯟ ꯆꯤꯡꯉꯤ꯫ ꯃꯦꯃꯤꯆꯥꯁꯨ ꯂꯛꯅꯒꯦ ꯍꯥꯏꯕꯒꯤ ꯃꯇꯥꯒꯨꯝ, "ꯀꯩꯅꯣ? ꯀꯩꯅꯣ?" ꯑꯁꯨꯝꯅ ꯍꯟꯖꯤꯟ ꯍꯟꯖꯤꯟ ꯑꯗꯨꯝ ꯍꯥꯏꯔꯝꯃꯤ꯫ ꯃꯃꯥꯗꯨꯅ, "ꯏꯕꯦꯝꯃ, ꯏꯕꯦꯝꯃ, ꯀꯩꯗꯧꯔꯒꯦ? ꯀꯩꯗꯧꯔꯒꯦ ꯅꯪꯕꯣ?" ꯋꯥꯍꯩꯗꯨ ꯍꯥꯏꯔꯛꯄꯗ ꯁꯔꯠꯅ ꯌꯥꯝꯅ ꯊꯨꯅꯃꯛ ꯃꯥꯒꯤ ꯅꯨꯄꯤꯗꯨ ꯈꯪꯆꯤꯡ ꯆꯤꯡꯕ ꯃꯇꯝꯗ ꯐꯣꯟꯗꯨ ꯇꯥꯍꯧꯔꯦ꯫ ꯐꯣꯟꯗꯨꯅ ꯈꯔ ꯂꯥꯞꯅ ꯂꯩꯍꯧꯕꯗ ꯃꯃꯥꯅ ꯍꯟꯖꯤꯟ ꯍꯟꯖꯤꯟ ꯀꯧꯕꯗꯣ ꯃꯆꯥꯅꯨꯄꯤꯅ ꯈꯨꯝꯂꯛꯏ, "ꯏꯃꯥ, ꯐꯣꯟ ꯊꯝꯂꯣ, ꯑꯩꯈꯣꯏ ꯗ꯭ꯌꯨꯇꯤ ꯇꯧꯔꯒꯦ꯫" ꯋꯥꯍꯩꯗꯨ ꯇꯥꯕꯗ ꯃꯃꯥꯗꯨ ꯅꯣꯛꯐꯦꯠ ꯇꯧꯅ "ꯍꯤ ꯍꯤ" ꯑꯁꯨꯝꯅ ꯍꯥꯏꯔꯝꯃꯤꯕ ꯃꯃꯥꯗꯣ ꯐꯣꯟ ꯊꯝꯈꯤꯔꯝꯃꯤ꯫ ꯃꯇꯧ ꯑꯁꯨꯝꯅ ꯃꯃꯥꯗꯨꯒꯤ ꯄꯥꯏꯔꯛꯀꯤ ꯂꯧꯁꯤꯡꯅ ꯃꯥꯒꯤ ꯃꯆꯥꯅꯨꯄꯤ ꯑꯃꯗꯤ ꯁꯔꯠ ꯌꯥꯅꯍꯟꯈꯤꯔꯝꯃꯤ꯫ ꯅꯨꯃꯤꯠ ꯑꯗꯨꯒꯤ ꯅꯣꯡꯉꯥꯜꯂꯛꯄ ꯃꯇꯥꯡꯅꯤ꯫ ꯁꯔꯠ ꯑꯌꯨꯛꯀꯤ ꯃꯇꯝꯗ ꯃꯥꯒꯤ ꯅꯨꯄꯤꯅ ꯂꯣꯟꯕ ꯆꯥ ꯑꯗꯣ ꯍꯥꯎꯅ ꯊꯛꯂꯤ꯫ ꯍꯥꯟꯅꯗꯤ ꯅꯤꯡꯊꯤꯅ ꯑꯃꯨꯛꯀ ꯊꯛꯇꯕꯅꯤ꯫ ꯆꯥ ꯑꯗꯨ ꯊꯛꯅ ꯊꯛꯅ ꯃꯇꯣꯝꯕ ꯁꯣꯜꯂꯤ꯫ "ꯏꯁ, ꯐꯤꯂꯝꯒꯤ ꯐꯣꯔꯃꯨꯂꯥ ꯄꯥꯟꯕ꯭ꯔꯥ ꯍꯥꯏꯕꯨ ꯁꯤꯕꯨ ꯁꯤꯔꯝꯅꯤꯗ, ꯅꯨꯄꯤ ꯀꯥꯏꯅꯔꯝꯅꯤꯗ꯫" ꯑꯁꯨꯝꯅ ꯍꯥꯏꯔꯒ ꯅꯨꯡꯉꯥꯏꯕ ꯋꯥꯈꯜ ꯑꯃꯗ ꯁꯔꯠ ꯃꯣꯃꯣꯟ ꯅꯣꯛꯆꯩ꯫ ꯉꯁꯤꯒꯤ ꯋꯥꯔꯤ ꯑꯁꯦ ꯉꯥꯏꯍꯥꯛꯀꯤ ꯅꯨꯡꯉꯥꯏꯅꯕ ꯁꯨꯝ ꯂꯤꯕꯅꯤ꯫ ꯑꯩꯅ ꯋꯥꯈꯜ ꯅꯨꯡꯉꯥꯏꯇꯕ ꯃꯇꯝꯗ ꯉꯥꯏꯍꯥꯛꯇꯪ ꯅꯣꯛꯃꯤꯟꯅꯕ ꯌꯥꯕ꯭ꯔꯥ ꯍꯥꯏꯗꯨꯅ ꯁꯨꯝ ꯁꯦꯝꯕꯅꯤ꯫ ꯁꯣꯏꯈꯤꯕ ꯂꯥꯟꯈꯤꯕ ꯌꯥꯎꯔꯕꯁꯨ ꯃꯌꯥꯝꯅ ꯉꯥꯛꯄꯤꯒꯅꯤ꯫ ꯃꯌꯥꯝꯕꯨ ꯑꯔꯣꯏꯕꯗ ꯑꯃꯨꯛ ꯍꯟꯅ ꯈꯨꯔꯨꯝꯖꯔꯤ꯫ ꯋꯥꯔꯤꯁꯤ ꯀꯝꯗꯧꯒꯦ ꯍꯥꯏꯕꯗꯨꯁꯨ ꯀꯃꯦꯟꯗ ꯁꯨꯝ ꯍꯥꯏꯕꯤꯔꯝꯃꯨ꯫